ꯅꯪꯗꯤ ꯁꯨꯛꯇꯥ ꯇꯥꯅꯤꯡꯗꯔꯦ ꯑꯗꯩ ꯑꯃꯨꯛ ꯀꯨꯝꯊꯔꯦ ꯆꯥ ꯅꯨꯡ ꯂꯣꯏꯔꯦ ꯅꯪ ꯑꯃꯨꯛ ꯆꯥꯁꯤꯜꯂꯛ ꯀꯧꯔꯦ ꯅꯪ ꯁꯨꯛꯇꯥ ꯇꯥꯗ꯭ꯔꯦ ꯈꯪꯕ꯭ꯔꯥ I'm very late ꯇꯥꯈ꯭ꯔꯦ ꯑꯗꯨꯗꯤ ꯃꯌꯥꯝꯗꯤ ꯀꯩꯀꯩ ꯃꯊꯦꯜ ꯆꯥꯅꯔꯒꯦ ꯆꯪꯉꯦ ꯍꯥꯎꯗꯧ ꯃꯥꯜꯂꯦ ꯍꯥꯎꯔꯅꯤ ꯄꯨꯖꯥꯔꯤ ꯍꯨꯃꯥꯡꯅ ꯌꯥꯗ꯭ꯔꯦ ꯄꯨꯖꯥꯔꯤ ꯐꯣꯔꯁꯥ ꯍꯨꯃꯥꯡ ꯐꯣꯔꯁꯥ ꯑꯩꯅ ꯑꯦꯛꯖꯦꯛꯂꯤ ꯄꯥꯝꯃꯃꯛꯇꯨꯅꯦ ꯉꯁꯥꯏꯗꯩꯅ ꯂꯥꯛꯇꯅ ꯍꯥꯏꯔꯣ ꯍꯥꯎꯋꯦ ꯌꯥꯝꯅ ꯍꯥꯎꯋꯦ ꯏꯟꯖꯤꯌꯥꯌꯣ ꯑꯁꯤ ꯐꯖꯗ꯭ꯔꯥ ꯉꯥ ꯅꯣꯏꯁꯨ ꯇꯨꯝꯃꯣꯀꯣ ꯅꯨꯃꯤꯗꯥꯡ ꯌꯧꯔꯦ ꯍꯣꯏ ꯃꯥꯕꯣꯛꯁꯦ ꯃꯥꯅ ꯄꯥꯝꯖꯕ ꯆꯦꯅꯦꯜ ꯑꯃ ꯂꯩꯌꯦꯕ ꯑꯗꯨꯏ ꯆꯦꯅꯦꯜ ꯃꯃꯤꯡꯁꯦ ꯈꯪꯗ꯭ꯔꯕ ꯑꯗꯨꯅꯤ ꯃꯥꯅ ꯊꯤꯔꯤꯁꯦ ꯌꯨꯇ꯭ꯌꯨꯕꯇ ꯑꯥꯎ